ꯁꯦ ꯍꯥꯏꯔꯤꯕ ꯀꯣꯀꯣꯃꯤꯅ ꯉꯁꯤ ꯁꯤꯟꯈꯤꯕ ꯑꯗꯨꯒꯨꯝꯂꯕ ꯋꯥꯍꯪ ꯍꯪꯕ ꯈꯣꯡꯆꯠ ꯑꯗꯨ ꯉꯁꯥꯏ ꯄꯨꯡ 1ꯔꯣꯝ ꯇꯥꯔꯛꯄꯗꯒꯤ ꯍꯧꯔꯒ ꯇꯣꯉꯥꯟ ꯇꯣꯉꯥꯟꯕ ꯃꯥꯏꯀꯩꯁꯤꯡ, ꯃꯌꯥꯏ ꯂꯝꯕꯤ, ꯇꯤꯗꯤꯝ ꯑꯃꯗꯤ ꯈꯨꯔꯥꯏ ꯂꯝꯂꯣꯡ ꯍꯥꯏꯔꯤꯕ ꯃꯐꯝꯁꯤꯡ ꯑꯃꯗꯤ ꯇꯣꯉꯥꯟ ꯇꯣꯉꯥꯟꯕ ꯂꯝꯁꯥꯡ, ꯏꯔꯣꯏꯁꯦꯝꯔꯣꯝꯗꯒꯤ ꯂꯥꯛꯅꯈꯤꯕ ꯍꯥꯏꯔꯤꯕ ꯃꯥꯏꯀꯩꯁꯤꯡ ꯑꯁꯤꯗꯒꯤ ꯂꯥꯛꯅꯈꯤꯕ ꯃꯤꯑꯣꯏꯁꯤꯡ ꯑꯗꯨ ꯀꯩꯁꯥꯝꯄꯥꯠ, ꯀꯪꯂꯥ ꯃꯃꯥꯡ, ꯈꯨꯔꯥꯏ ꯂꯝꯂꯣꯡꯅꯆꯤꯡꯕ ꯃꯐꯝꯁꯤꯡꯗ ꯊꯠꯂꯒ ꯊꯝꯈꯤ꯫ ꯑꯗꯨꯕꯨ ꯈꯪꯍꯧꯗꯅ ꯍꯧꯖꯤꯛꯁꯤ ꯄꯨꯡ 2 ꯃꯤꯅꯤꯠ 45 ꯆꯠꯄ ꯁ꯭ꯋꯥꯏꯗ ꯍꯥꯏꯔꯤꯕ BT park ꯃꯃꯥꯡ ꯑꯁꯤꯗ ꯂꯥꯛꯈꯤꯕ ꯈꯣꯡꯖꯪꯂꯣꯏꯁꯤꯡꯒꯤ ꯑꯃꯗꯤ ꯁꯦꯀ꯭ꯌꯨꯔꯤꯇꯤ ꯄꯥꯔꯁꯅꯦꯜꯁꯤꯡꯒꯤ ꯃꯔꯛꯇ ꯆꯔꯥꯡꯅꯕ ꯈꯔ ꯊꯣꯛꯂꯛꯄꯗꯒꯤ ꯍꯧꯖꯤꯛꯁꯤ ꯇꯤꯌꯥꯔ ꯒ꯭ꯌꯥꯁ ꯀꯥꯞꯄꯒ ꯇꯪꯈꯥꯏꯅꯕ ꯑꯗꯨ ꯍꯣꯠꯅꯔꯤ꯫ ꯑꯗꯣ ꯍꯧꯖꯤꯛꯁꯤ ꯍꯥꯏꯔꯤꯕ ꯈ꯭ꯋꯥꯏꯔꯝꯕꯟ ꯀꯩꯊꯦꯜ ꯃꯄꯥ ꯑꯁꯤꯗ ꯈꯣꯡꯖꯪꯂꯣꯏꯁꯤꯡꯒꯤ ꯃꯥꯏꯀꯩꯗꯒꯤꯁꯨ ꯅꯥꯎꯔꯤ ꯀꯥꯞꯂꯤ, ꯑꯗꯨꯒ ꯁꯦꯀ꯭ꯌꯨꯔꯤꯇꯤ ꯄꯥꯔꯁꯅꯦꯜꯁꯤꯡꯒꯤ ꯃꯥꯏꯀꯩꯗꯒꯤꯁꯨ ꯇꯪꯈꯥꯏꯅꯕꯒꯤꯗꯃꯛꯇ ꯇꯤꯌꯥꯔ ꯒ꯭ꯌꯥꯁꯁꯤꯡ ꯀꯥꯞꯄꯒꯤ ꯇꯥꯡꯀꯛ ꯑꯗꯨꯅꯤ ꯎꯔꯤꯕꯁꯤ꯫ ꯑꯗꯨꯅ ꯃꯐꯝꯁꯤꯗ ꯑꯩꯁꯦ ꯑꯗꯨꯁꯨ ꯍꯥꯏꯇꯥꯔꯦ, ꯃꯩꯈꯨꯁꯦ ꯁꯣꯂꯣꯝꯗ ꯍꯥꯏꯔꯛꯄ ꯃꯔꯝꯅ ꯆꯪꯖꯕꯗ ꯈꯤꯇꯪ ꯅꯨꯡꯉꯥꯏꯇꯕ꯫ ꯑꯗꯨꯅ ꯃꯤꯌꯥꯝꯗ ꯃꯈꯥ ꯇꯥꯅ ꯄꯥꯎꯗꯝꯅꯕ ꯍꯣꯠꯅꯖꯒꯦ꯫ ꯃꯈꯥ ꯇꯥꯅ ꯃꯤꯌꯥꯝꯗ ꯄꯥꯎꯗꯝꯅꯕ ꯍꯣꯠꯅꯖꯒꯦ꯫ ꯍꯧꯖꯤꯛ ꯐꯥꯎꯒꯤ ꯑꯣꯏꯅ ꯄꯥꯎꯗꯝꯖꯔꯤꯕ ꯅꯥꯎꯔꯦꯝ ꯇꯥꯅꯨꯔꯟꯖꯟ, ꯏꯆꯦꯜ ꯅ꯭ꯌꯨꯁ ꯅꯦꯠꯋꯥꯔꯛ, BT road, Imphal west district.